ꯄꯥꯡꯊꯔꯛꯄ ꯍꯥꯏꯇꯥꯔꯦ ꯈꯨꯟꯅꯥꯏ ꯑꯁꯤꯒꯤ ꯂꯩꯉꯥꯛꯅ ꯗꯤꯀꯝꯄꯣꯖꯤꯁꯟ ꯇꯧꯐꯝ ꯊꯣꯛꯇ꯭ꯔꯕ꯭ꯔꯥ ꯊꯣꯛꯇꯕ꯭ꯔꯥ ꯑꯗꯨꯅ ꯃꯔꯝ ꯑꯣꯏꯔꯒ ꯃꯁꯤ ꯑꯩꯈꯣꯏꯒꯤ ꯋꯥꯈꯜꯗꯗꯤ ꯂꯝꯗꯝꯒꯤ ꯔꯥꯝꯁꯔ ꯄ꯭ꯔꯣꯇꯦꯛꯇꯦꯠ ꯁꯥꯏꯠ ꯑꯣꯏꯅ ꯁꯔꯨꯛ ꯌꯥꯍꯟꯒꯗꯕꯅꯤ ꯍꯥꯏꯕꯅꯤ ꯋꯥꯐꯝ ꯑꯁꯤ ꯀꯣꯍꯜꯁꯤꯡꯅꯁꯨ ꯍꯦꯟꯅ ꯐꯤꯒꯠ ꯆꯦꯠꯁꯤꯜꯍꯟꯒꯗꯕꯅꯤ ꯍꯥꯏꯕꯗꯤ ꯔꯥꯝꯁꯔ ꯀꯟꯐꯔꯦꯟꯁꯇꯁꯨ ꯑꯩꯈꯣꯏ ꯂꯣꯛꯇꯥꯛ ꯄꯥꯠꯁꯤꯗ ꯄꯥꯡꯖꯤꯜꯂꯨ ꯍꯥꯏꯔꯤꯕ ꯃꯥꯂꯦꯝꯒꯤ ꯁꯤꯕꯥꯏ ꯅꯦꯁꯟꯁꯤꯡꯅ ꯉꯥꯃꯤꯁꯤꯡ ꯂꯣꯛꯇꯥꯛꯇꯒꯤ ꯇꯥꯟꯊꯣꯛꯂꯦ ꯑꯃꯗꯤ ꯑꯩꯈꯣꯏꯅ ꯇꯧꯔꯤꯕꯁꯤ ꯃꯤꯑꯣꯏꯕ ꯍꯤꯡꯕꯒꯤ ꯀꯃꯥꯏꯅ ꯇꯧꯅ ꯉꯥꯃꯤꯁꯤꯡ ꯑꯁꯤ ꯀꯟꯒꯗꯒꯦ ꯍꯥꯏꯅ ꯑꯗꯨꯅ ꯑꯩꯈꯣꯏ ꯏꯟꯗꯤꯌꯥꯒꯤ ꯀꯣꯑꯣꯄꯔꯦꯁꯟꯅ ꯑꯩꯈꯣꯏ ꯀꯪꯂꯩꯄꯥꯛꯇ ꯑꯩꯈꯣꯏ ꯃꯍꯧꯁꯥꯒꯤ ꯄꯣꯠꯊꯣꯛꯁꯤꯡ ꯂꯩꯖꯔꯝꯕ ꯌꯥꯅꯆꯦ ꯑꯃꯁꯨ ꯑꯃꯐꯥꯎ ꯏꯟꯅꯗꯅ ꯃꯦꯒꯥꯋꯥꯠ 105 ꯄꯨꯊꯣꯛꯀꯗꯕ ꯂꯣꯛꯇꯥꯛ ꯃꯜꯇꯤꯄꯔꯄꯣꯁ ꯍꯥꯏꯗ꯭ꯔꯣꯑꯦꯂꯦꯛꯇ꯭ꯔꯤꯛ ꯄ꯭ꯔꯣꯖꯦꯛ ꯄꯥꯏꯈꯠꯂꯝꯕꯅꯣ ꯍꯥꯏꯕꯗꯣ ꯃꯤꯌꯥꯝꯗ ꯁꯦꯡꯗꯣꯛꯄ ꯃꯊꯧ ꯇꯥꯏ ꯀꯃꯥꯏꯅ ꯇꯧꯗꯅ ꯑꯃꯐꯥꯎ ꯏꯟꯅꯗꯅ ꯆꯍꯤ 30 ꯑꯁꯤ ꯑꯩꯈꯣꯏ ꯀꯃꯥꯏꯅ ꯇꯧꯅ ꯑꯩꯈꯣꯏꯒꯤ ꯂꯣꯛꯇꯥꯛ ꯄ꯭ꯔꯣꯖꯦꯛꯁꯦ ꯑꯩꯈꯣꯏ ꯄꯥꯏꯗꯕ ꯃꯁꯤ ꯑꯉꯛꯄ ꯅꯠꯇ꯭ꯔ ꯑꯩꯈꯣꯏ ꯃꯤꯌꯥꯝꯁꯨ ꯍꯪꯗꯦ ꯒꯣꯕꯔꯟ ꯑꯣꯐ ꯃꯅꯤꯄꯨꯔꯅ ꯃꯁꯤ ꯂꯧꯈꯠꯂꯝꯗꯕꯁꯤ ꯀꯩꯅꯣ ꯍꯥꯏꯕꯁꯤ ꯃꯁꯤ ꯑꯩꯈꯣꯏꯅ ꯍꯪꯕ ꯃꯊꯧ ꯇꯥꯏꯕ ꯑꯗꯣ ꯑꯁꯨꯛ ꯌꯥꯝꯅ ꯊꯣꯛꯑꯦ ꯅꯍꯥꯃꯨꯛꯁꯨ ꯑꯩꯈꯣꯏ ꯂꯣꯛꯇꯥꯛ ꯄ꯭ꯔꯣꯖꯦꯛ ꯇꯪꯅꯗꯅ ꯄ꯭ꯔꯣꯇꯦꯛꯁꯟ ꯑꯦꯛ ꯑꯅꯧꯕ ꯄꯨꯊꯣꯛꯑꯦ ꯑꯗꯨꯐꯥꯎꯗꯤ MOU ꯏꯟꯅꯗꯅ ꯁꯨꯝ ꯆꯠꯊꯔꯤꯁꯤꯕꯨ ꯑꯩꯈꯣꯏꯁꯦ ꯄꯨꯔꯥ ꯑꯩꯈꯣꯏꯒꯤ ꯏꯟꯗꯤꯌꯥꯅ ꯍꯥꯏꯔꯒ ꯌꯥꯕ ꯇꯣꯛꯑꯦ ꯏꯟꯗꯤꯌꯥ ꯇꯣꯛꯈ꯭ꯔꯣ ꯅꯦꯁꯅꯦꯜ ꯍꯥꯏꯗ꯭ꯔꯣ ꯄ꯭ꯔꯣꯖꯦꯛ ꯀꯣꯑꯣꯄꯔꯦꯁꯟꯁꯤꯅ ꯍꯥꯏꯕꯐꯥꯎꯗ ꯑꯩꯈꯣꯏ ꯀꯤꯔꯕ ꯑꯗꯨꯒꯨꯝꯕ ꯐꯨꯔꯨꯞ ꯑꯃ ꯑꯣꯏꯔꯕ꯭ꯔꯥꯕ ꯑꯩꯈꯣꯏꯁꯦ ꯑꯗꯨꯅ ꯃꯁꯤ ꯍꯧꯖꯤꯛꯇꯤ ꯀꯔꯤꯒꯤꯅꯣ ꯒꯣꯔꯃꯦꯟ ꯑꯣꯐ ꯏꯟꯗꯤꯌꯥ ꯑꯃꯗꯤ ꯃꯅꯤꯄꯨꯔ ꯒꯣꯔꯃꯦꯟꯅ MOU ꯑꯃꯐꯥꯎ ꯏꯟꯅꯗꯅ ꯑꯩꯈꯣꯏꯒꯤ ꯂꯣꯛꯇꯥꯛ ꯄ꯭ꯔꯣꯖꯦꯛꯁꯦ ꯄꯥꯏꯈꯠꯂꯤꯕꯁꯤ ꯀꯔꯤꯅꯣ ꯍꯥꯏꯕꯁꯤ ꯑꯩꯈꯣꯏ ꯃꯤꯌꯥꯝꯅ ꯍꯪꯕ ꯃꯇꯝ ꯍꯦꯜꯂꯦ ꯍꯧꯖꯤꯛꯇꯤ ꯑꯩꯈꯣꯏ ꯍꯧꯖꯤꯛꯐꯥꯎꯗ ꯈꯪꯅ ꯇꯨꯃꯤꯟꯅ ꯇꯧꯊꯣꯛꯄꯁꯦ ꯇꯨꯃꯤꯟꯅ ꯂꯩꯁꯟꯕꯁꯦ ꯑꯩꯈꯣꯏ ꯃꯤꯌꯥꯝꯁꯤ ꯑꯇꯣꯞꯄ ꯃꯦꯟꯂꯦꯟ ꯏꯟꯗꯤꯌꯥꯒꯤ ꯃꯤꯌꯥꯝꯅ ꯀꯔꯤꯅꯤ ꯍꯥꯏꯅ ꯍꯥꯏꯅꯈꯤꯒꯗꯒꯦ ꯌꯥꯝꯅ ꯄꯥꯡꯗꯕ ꯃꯦꯟ ꯃꯥꯟ ꯇꯥꯗꯕ ꯈꯨꯟꯅꯥꯏꯒꯤ ꯃꯤꯔꯣꯜ ꯑꯣꯏꯅ ꯎꯈꯤ ꯇꯥꯕꯅꯤ ꯑꯁꯨꯛ ꯆꯥꯎꯕ ꯂꯝ ꯑꯃ ꯃꯥꯡꯍꯜꯂꯀꯥꯟꯗ ꯂꯧ ꯑꯦꯀꯔ 30,000 ꯃꯥꯡꯍꯜꯂꯐꯥꯎꯗ ꯃꯗꯨ MOU ꯏꯟꯅꯗꯅ ꯄ꯭ꯔꯣꯖꯦꯛ ꯑꯃ ꯆꯂꯥꯏꯔꯝꯕ ꯍꯥꯏꯕꯁꯦ ꯃꯁꯤ ꯈꯨꯟꯅꯥꯏ ꯑꯁꯤꯒꯤ ꯂꯥꯏꯔꯤꯛ ꯂꯥꯏꯁꯨ ꯍꯩꯔꯕ ꯑꯈꯪ ꯑꯍꯩ ꯅꯠꯇ꯭ꯔꯒ ꯑꯩꯈꯣꯏ ꯂꯩꯕꯥꯛ ꯉꯥꯛꯂꯤꯕ ꯃꯤꯌꯥꯝꯁꯤꯡꯁꯤꯕꯨ ꯀꯔꯤꯅꯤ ꯍꯥꯏꯅ ꯂꯧꯔꯝꯒꯗꯒꯦꯕ ꯃꯁꯤ ꯑꯩꯈꯣꯏ ꯈꯨꯟꯅꯥꯏ ꯑꯁꯤꯗ ꯂꯩꯔꯤꯕ ꯃꯤꯌꯥꯝ ꯄꯨꯟꯅ ꯈꯪꯃꯤꯟꯅꯕꯗ ꯃꯇꯝ ꯍꯦꯜꯂꯦ ꯍꯥꯏꯅ ꯂꯧꯖꯩ ꯃꯁꯤꯐꯥꯎ ꯑꯩꯈꯣꯏ ꯇꯨꯃꯤꯟꯅ ꯂꯩꯁꯤꯜꯂꯤꯁꯦ ꯃꯁꯤ ꯌꯥꯝꯅ ꯁꯣꯏꯕ ꯑꯃꯅꯤ ꯍꯥꯏꯅ ꯂꯧꯖꯩ ꯑꯗꯨꯅ ꯍꯥꯏꯔꯤꯕ ꯑꯩꯈꯣꯏꯒꯤ ꯅꯦꯁꯅꯦꯜ ꯍꯥꯏꯗ꯭ꯔꯣꯑꯦꯂꯦꯛꯇ꯭ꯔꯤꯛ ꯄꯥꯋꯔ ꯀꯣꯑꯣꯄꯔꯦꯁꯟ NHPC ꯃꯅꯤꯄꯨꯔꯗ ꯆꯂꯥꯏꯔꯤꯕꯁꯤꯗꯤ ꯑꯩꯈꯣꯏ ꯃꯤꯌꯥꯝꯁꯤꯒꯤ ꯑꯩꯈꯣꯏ ꯏ ꯆꯨꯞꯄꯅꯤ ꯍꯥꯏꯅ ꯑꯩꯒꯤ ꯃꯥꯏꯀꯩꯗꯒꯤ ꯊꯝꯖꯅꯤꯡꯉꯤ ꯑꯗꯨꯅ ꯏꯊꯥꯏꯗ ꯑꯩꯈꯣꯏ ꯁꯤꯗꯣꯛꯇ꯭ꯔꯒꯗꯤ ꯑꯩꯈꯣꯏ ꯁꯦꯟꯃꯤꯠꯂꯣꯟ ꯑꯁꯦ ꯃꯇꯝ ꯂꯩꯕꯁꯤꯗ ꯑꯃꯨꯛ ꯑꯩꯈꯣꯏ ꯃꯦꯟꯈꯠꯄ ꯉꯝꯃꯣꯏ ꯃꯔꯝꯗꯤ ꯂꯧꯐꯝ ꯑꯦꯀꯔ 30,000 ꯃꯥꯡꯍꯜꯂꯒ ꯊꯝꯃꯒ ꯑꯩꯈꯣꯏꯅ ꯀꯃꯥꯏꯅ ꯇꯧꯗꯅ ꯑꯩꯈꯣꯏꯒꯤ ꯁꯦꯟꯃꯤꯠꯂꯣꯟ ꯄꯨꯈꯠꯂꯛꯀꯗꯣꯏꯅꯣ ꯑꯗꯨꯅ ꯍꯥꯏꯔꯤꯕ ꯂꯣꯛꯇꯥꯛ ꯄ꯭ꯔꯣꯖꯦꯛ ꯑꯁꯦ ꯑꯩꯈꯣꯏ ꯗꯤꯀꯝꯃꯤꯁꯟ ꯇꯧꯕ ꯍꯥꯏꯕꯁꯦ ꯃꯁꯤ ꯌꯥꯝꯅ ꯇꯉꯥꯏ ꯐꯗ꯭ꯔꯕ꯭ꯔꯥ ꯍꯥꯏꯕꯗꯨ ꯑꯩꯈꯣই ꯉꯁꯤꯒꯤ ꯅꯩꯅꯕꯁꯤꯗ ꯌꯥꯝꯅ ꯃꯔꯨꯑꯣꯏꯅ ꯊꯝꯖꯅꯤꯡꯉꯤ ꯇꯁꯦꯡꯅ ꯍꯥꯏꯔꯕꯗ ꯑꯩꯈꯣꯏ NHPCꯗ ꯃꯅꯤꯄꯨꯔ ꯃꯤꯌꯥꯝꯕꯨ ꯂꯨꯠ ꯇꯧꯕ ꯈꯨꯗꯛꯇ ꯑꯩꯈꯣই ꯇꯨꯍꯟꯅꯤꯡꯉꯤ ꯍꯥꯏꯕꯗꯤ ꯑꯩꯈꯣꯏꯅ NHPCꯅ ꯇꯧꯔꯤꯕꯁꯤ ꯑꯩꯈꯣꯏꯒꯤ ꯃꯅꯤꯄꯨꯔ ꯃꯤꯌꯥꯝꯗ ꯑꯩꯈꯣꯏ ꯂꯨꯠ ꯇꯧꯕꯅꯦ ꯂꯧꯖꯕ ꯑꯗꯨꯅ ꯃꯁꯤ ꯑꯩꯈꯣꯏ ꯈꯨꯗꯛꯇ ꯂꯦꯞꯍꯟꯅꯤꯡꯉꯤ ꯑꯗꯣ ꯑꯩꯅ ꯊꯝꯖꯅꯤꯡꯕꯗꯤ ꯑꯔꯣꯏꯕꯗ ꯅꯩꯅꯔꯤꯕ ꯋꯥꯈꯜꯂꯣꯟ ꯑꯁꯦ ꯀꯩꯅꯣ ꯍꯥꯏꯕꯗ ꯂꯣꯛꯇꯥꯛ ꯄ꯭ꯔꯣꯖꯦꯛꯅ ꯄꯤꯕ ꯑꯩꯈꯣꯏꯒꯤ ꯑꯇꯣꯡꯕ ꯑꯃꯁꯨꯡ ꯑꯃꯥꯡꯕ ꯍꯥꯏꯕꯅꯤ ꯍꯥꯏꯗꯤ ꯊꯕꯛ ꯑꯃ ꯇꯧꯔꯗꯤ ꯑꯇꯣꯡꯕꯁꯨ ꯂꯩꯒꯅꯤ ꯑꯃꯥꯡꯕꯁꯨ ꯂꯩꯒꯅꯤ ꯍꯥꯏꯕꯅꯤ ꯅꯠꯇ꯭ꯔꯥ ꯇꯣꯡꯖꯕ ꯑꯃꯁꯨꯡ ꯑꯃꯥꯡꯕ ꯍꯥꯏꯕꯁꯤꯗ ꯑꯩꯈꯣꯏ ꯃꯤꯌꯥꯝꯗꯗꯤ ꯀꯔꯤ ꯇꯣꯡꯖꯔꯤꯒꯦ ꯉꯁꯥꯏ ꯂꯤꯖꯔꯤꯕꯁꯤ ꯑꯃꯥꯡꯕꯗꯨ ꯉꯥꯛꯇꯅꯤ ꯑꯩꯅ ꯉꯁꯥꯏ ꯍꯥꯏꯖꯔꯤꯕ ꯉꯥꯡꯖꯔꯤꯕ ꯃꯌꯥꯝꯁꯦ ꯑꯗꯣ ꯂꯣꯛꯇꯥꯛ ꯄ꯭ꯔꯣꯖꯦꯛꯀꯤ ꯇꯣꯡꯖꯕ ꯑꯃꯗꯤ ꯂꯩ ꯀꯅꯥꯗ ꯇꯣꯡꯖꯩ ꯂꯣꯛꯇꯥꯛ ꯄ꯭ꯔꯣꯖꯦꯛꯀꯤ ꯇꯣꯡꯖꯕ ꯍꯥꯏꯔꯒꯗꯤ NHPCꯅ ꯑꯩꯈꯣই ꯄꯦꯛꯇꯨꯅ ꯂꯧꯈꯤꯕ ꯀꯥꯟꯅꯕꯁꯤꯡ ꯑꯁꯤꯅꯦꯕ ꯍꯥꯏꯕꯗꯤ ꯃꯈꯣꯏꯗ ꯂꯩꯕ ꯁꯦꯟ ꯀꯥꯟꯅꯈꯤꯕ ꯄꯩꯁꯥ ꯀꯥꯟꯅꯕ ꯃꯌꯥꯝꯁꯦ ꯁꯤ ꯅꯠꯇꯕ ꯇꯣꯡꯖꯕ ꯃꯅꯤꯄꯨꯔ ꯃꯤꯌꯥꯝꯅ ꯀꯔꯤ ꯂꯩꯔꯤꯒꯦ ꯇꯣꯡꯖꯕꯅ NHPCꯒꯤ ꯃꯥꯡꯖꯕꯅ ꯃꯅꯤꯄꯨꯔ ꯈꯨꯟꯅꯥꯏꯒꯤ ꯃꯤꯌꯥꯝꯒꯤ ꯃꯥꯡꯖꯕ ꯇꯣꯡꯖꯕꯅ ꯃꯈꯣꯏꯒꯤ ꯑꯗꯨꯅ ꯂꯣꯛꯇꯥꯛ ꯄ꯭ꯔꯣꯖꯦꯛꯀꯤ ꯇꯣꯡꯖꯕ ꯍꯥꯏꯒꯅ NHPCꯒꯤ ꯃꯥꯡꯖꯕ ꯍꯥꯏꯕꯅ ꯃꯅꯤꯄꯨꯔ ꯃꯤꯌꯥꯝꯒꯤ ꯃꯁꯤꯅ ꯑꯩ ꯑꯔꯣꯏꯕ ꯑꯣꯏꯖꯒꯦ ꯑꯗꯨꯅ ꯉꯁꯤꯒꯤ ꯅꯩꯅꯗꯧꯔꯤꯕ ꯑꯩꯈꯣꯏ ꯋꯥꯈꯜꯂꯣꯟ ꯑꯁꯤꯗ ꯑꯩꯅ ꯊꯝꯖꯅꯤꯡꯕꯗꯤ ꯂꯣꯛꯇꯥꯛ ꯄ꯭ꯔꯣꯖꯦꯛ ꯑꯁꯤ ꯗꯤꯀꯝꯄꯣꯖꯤꯁꯟ ꯇꯧꯐꯝ ꯊꯣꯛꯏ ꯅꯠꯇ꯭ꯔꯒ ꯊꯣꯛꯇꯦ ꯍꯥꯏꯕꯗꯣ ꯃꯗꯨꯗ ꯍꯦꯟꯅ ꯌꯨꯝꯐꯝ ꯑꯣꯏꯔꯒ ꯑꯩꯈꯣꯏ ꯅꯩꯅꯍꯟꯅꯤꯡꯉꯤ ꯑꯩꯈꯣꯏꯗ ꯂꯩꯔꯤꯕꯁꯤꯡꯁꯦ ꯃꯈꯣꯏꯒꯤ ꯄꯣꯂꯤꯁꯤ ꯑꯃꯗꯤ ꯑꯣꯏꯔꯝꯕ ꯌꯥꯏ ꯑꯗꯨꯕꯨ ꯑꯩꯈꯣꯏꯅ ꯊꯥꯖꯕꯗ ꯒꯣꯔꯃꯦꯟ ꯑꯣꯐ ꯏꯟꯗꯤꯌꯥꯅ ꯀꯥꯎꯟꯇꯔ ꯏꯟꯁꯔꯖꯦꯟꯁꯤꯒꯤ ꯑꯗꯨꯒꯨꯝꯕ ꯄ꯭ꯔꯣꯒ꯭ꯔꯥꯝ ꯑꯃ ꯑꯣꯏꯅ ꯄꯥꯠ ꯃꯌꯥꯏꯗ ꯂꯩꯔꯤꯕ ꯐꯨꯝꯁꯤꯡꯁꯤ ꯃꯊꯛꯇ ꯇꯥꯎꯔꯒ ꯂꯩꯔꯤꯕ ꯉꯁꯥꯏꯒꯤ
ꯌꯨꯝꯁꯤꯡꯁꯤ ꯄꯥꯛꯇꯛꯅ ꯃꯩ ꯊꯥꯈꯤꯕ ꯃꯇꯝꯗꯨꯗ ꯑꯁꯦꯡꯕ ꯌꯨꯝ ꯑꯣꯏꯅ ꯂꯩꯈꯤꯕꯗꯤ 783 ꯈꯛꯇꯅꯤ ꯍꯥꯏꯗꯅ ꯍꯥꯏ ꯑꯗꯨꯒ LDAꯅ ꯍꯥꯏ ꯀꯣꯔꯠꯇ ꯊꯥꯒꯠꯂꯛꯄ ꯃꯗꯨꯒꯤ ꯃꯁꯤꯡꯗꯅ ꯌꯨꯝꯁꯦ 1,110ꯒꯤ ꯃꯁꯤꯡꯁꯦ ꯊꯥꯒꯠꯂꯛꯏ ꯑꯍꯦꯟꯕ ꯊꯥꯒꯠꯂꯛꯏꯕꯁꯤꯡꯁꯦ ꯃꯁꯤꯒꯤ ꯃꯅꯨꯡꯗ ꯍꯧꯖꯤꯛꯁꯨ ꯃꯇꯝꯗꯨꯒꯤ ꯑꯣꯐꯤꯁꯥꯔ ꯑꯣꯏꯕ ꯏꯚꯟ ꯍꯣꯝ ꯗꯤꯄꯥꯔꯠꯃꯦꯟꯇ ꯂꯩꯕ ꯑꯗꯨꯒ LGAꯒꯤ ꯏꯟꯖꯤꯅꯤꯌꯥꯔꯤꯡ ꯗꯤꯄꯥꯔꯠꯃꯦꯟꯇ ꯂꯩꯕ ꯑꯗꯨꯒꯨꯝꯕ ꯃꯤꯑꯣꯏꯁꯤꯡꯒꯤ ꯑꯍꯦꯟꯕ ꯃꯁꯤꯡ ꯂꯩꯔꯤꯕ ꯃꯁꯤꯡꯅ 783 ꯈꯛꯇꯅꯤ ꯑꯗꯨꯒ ꯊꯥꯒꯠꯂꯛꯄꯅ 1,110 ꯊꯥꯒꯠꯂꯛꯄꯁꯦ ꯑꯍꯦꯟꯕꯁꯤꯡꯁꯤ ꯀꯝꯄꯦꯟꯁꯦꯁꯟ ꯂꯧꯊꯣꯛꯄꯒꯤꯅꯤ ꯇꯁꯦꯡꯅ ꯒꯣꯔꯃꯦꯟꯗꯒꯤ ꯁꯤꯀꯤ ꯑꯃꯒꯤ ꯃꯃꯜ ꯐꯪꯖꯗ꯭ꯔꯕ ꯑꯗꯨꯒ ꯂꯣꯛꯇꯥꯛꯇ ꯌꯨꯝ ꯁꯥꯗꯅ ꯍꯤꯡꯗꯅ ꯂꯩꯖꯔꯒ ꯃꯆꯥ ꯃꯁꯨ ꯂꯥꯏꯔꯤꯛ ꯂꯥꯏꯁꯨ ꯇꯝꯍꯟꯗꯅ ꯍꯤꯡꯉꯤꯕ ꯃꯤꯁꯤꯡꯗꯣ ꯃꯈꯣꯏꯗꯗꯤ ꯍꯥꯏꯔꯤꯕ ꯀꯝꯄꯦꯟꯁꯦꯁꯟꯗꯣ ꯐꯪꯈꯤꯕ꯭ꯔꯥ ꯐꯪꯗꯕ꯭ꯔꯥ ꯍꯥꯏꯕꯁꯦ ꯑꯩꯈꯣꯏ ꯆꯤꯡꯅꯅꯤꯡꯉꯥꯏ ꯐꯪꯈꯤꯗꯕꯅ ꯑꯌꯥꯝꯕꯅꯤ ꯂꯧꯖꯩ ꯃꯁ꯭ꯋꯥꯏ ꯃꯇꯥꯡꯗ ꯑꯩꯈꯣꯏꯒꯤ ꯑꯂꯥꯄꯨꯔꯒꯤ ꯑꯣꯖꯥ ꯔꯥꯖꯦꯟ ꯌꯥꯎꯕꯤꯔꯤ ꯍꯣꯔꯦꯟ ꯌꯥꯝꯅ ꯃꯌꯦꯛ ꯁꯦꯡꯅ ꯊꯝꯕꯤꯔꯛꯀꯅꯤꯅ ꯈꯜꯂꯤ ꯁꯨꯃꯥꯏꯅ ꯑꯩꯈꯣꯏꯒꯤ ꯂꯣꯛꯇꯥꯛ ꯄꯥꯠꯁꯤꯗꯩꯗ ꯂꯩꯔꯝꯃꯤꯕ ꯐꯖꯕ ꯑꯗꯨꯒ ꯃꯤꯑꯣꯏꯕꯅ ꯍꯤꯡꯕꯗ ꯆꯪꯗꯕ ꯌꯥꯗ꯭ꯔꯕ ꯑꯩꯈꯣꯏꯒꯤ ꯃꯌꯥꯝ ꯑꯃ ꯃꯊꯪ ꯃꯥꯡꯁꯜꯂꯛꯄꯒꯤ ꯈꯨꯗꯝ ꯑꯣꯏꯅ ꯉꯁꯥꯏ ꯁꯥꯏꯕꯦꯔꯤꯌꯥꯗꯒꯤ ꯎꯆꯦꯛ ꯃꯌꯥꯝ ꯑꯃ ꯄꯥꯏꯔꯛꯑꯝꯃꯤ ꯍꯧꯖꯤꯛꯇꯤ ꯑꯍꯥꯟꯕꯗꯤ ꯌꯥꯝ ꯄꯥꯏꯔꯛꯑꯝꯃꯒ ꯍꯧꯖꯤꯛꯇꯤ ꯃꯁꯤꯡ ꯌꯥꯝ ꯍꯟꯊꯔꯦ ꯀꯔꯤꯒꯤꯅꯣ ꯃꯁꯤꯡ ꯍꯟꯊꯔꯤꯁꯤ ꯂꯣꯛꯇꯥꯛ ꯄꯥꯠꯁꯤ ꯊꯦꯟꯒꯠꯂꯛꯄ ꯂꯣꯛꯇꯥꯛꯀꯤ ꯏꯁꯤꯡ ꯃꯣꯠꯁꯜꯂꯛꯄ ꯃꯗꯨꯗꯒꯤ ꯑꯩꯈꯣꯏꯒꯤ ꯆꯔꯥꯡ ꯁꯥꯏꯕꯦꯔꯤꯌꯥꯗꯒꯤ ꯄꯥꯏꯔꯛꯄ ꯎꯆꯦꯛꯁꯤꯡꯗꯨꯅ ꯆꯥꯔꯝꯕ ꯆꯔꯥꯡꯁꯤꯡꯁꯤ ꯂꯣꯏꯅꯃꯛ ꯃꯥꯡꯁꯜꯂꯛꯄ ꯍꯥꯏꯕ ꯇꯥꯔꯦ ꯍꯩꯀꯛ ꯌꯦꯜꯂꯤ ꯃꯔꯨꯑꯣꯏꯅ ꯃꯁꯤ ꯃꯥꯡꯁꯜꯂꯛꯄꯅ ꯁꯥꯏꯕꯦꯔꯤꯌꯥꯗꯒꯤ ꯄꯥꯏꯔꯛꯑꯝꯕ ꯎꯆꯦꯛꯁꯤꯡ ꯁꯥꯏꯕꯦꯔꯤꯌꯥꯗ ꯈꯛꯇꯒꯤ ꯅꯠꯇꯅ ꯑꯇꯣꯞ ꯑꯇꯣꯞꯄ ꯃꯥꯂꯦꯝꯒꯤ ꯑꯇꯩ ꯃꯐꯝꯗꯒꯤ ꯄꯥꯏꯔꯛꯑꯝꯕ ꯎꯆꯦꯛꯁꯤꯡꯁꯤ ꯄꯥꯏꯔꯛꯈꯤꯗꯕꯅꯤ ꯍꯥꯏꯅ ꯍꯥꯏ